ꯁꯦꯗꯨꯜ ꯇ꯭ꯔꯥꯏꯕꯀꯤ ꯀꯣꯇꯥ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯈꯣꯡꯒꯥꯎꯅꯔꯦ ꯍꯥꯏꯅ ꯀꯃꯤꯁꯟ ꯑꯁꯤꯒꯤ ꯃꯊꯛꯇ ꯇ꯭ꯔꯥꯏꯕꯦꯜ ꯌꯨꯊ ꯀꯥꯎꯟꯁꯤꯜ ꯃꯅꯤꯄꯨꯔꯅ ꯇꯣꯉꯥꯟ ꯇꯣꯉꯥꯟꯕ ꯋꯥꯐꯝ ꯊꯝꯕꯒ ꯂꯣꯏꯅꯅ ꯗꯤꯃꯥꯟ ꯀꯌꯥ ꯇꯧꯔꯛꯂꯤ꯫ ꯍꯤꯔꯝ ꯑꯁꯤꯒ ꯃꯔꯤ ꯂꯩꯅꯅ TYCMꯒꯤ ꯃꯥꯏꯀꯩꯗꯒꯤ ꯊꯝꯂꯛꯈꯤꯕ ꯋꯥꯐꯝꯁꯤꯡꯗꯤ ꯊꯥ ꯑꯁꯤꯒꯤ 17ꯇ MPSCꯅ ꯊꯣꯛꯈꯤꯕ ꯊꯕꯛ ꯂꯧꯕꯒꯤ ꯑꯦꯗꯚꯔꯇꯥꯏꯖꯃꯦꯟꯠ ꯍꯥꯏꯕꯗꯤ Directorate of Trade, Commerce and Industriesꯀꯤ ꯀꯟꯇ꯭ꯔꯦꯛꯆꯨꯑꯦꯜ post 18 ꯂꯧꯕꯒꯤ ꯑꯦꯗꯚꯔꯇꯥꯏꯖꯃꯦꯟꯠꯇ ꯗꯦꯚꯂꯞꯃꯦꯟꯠ ꯑꯣꯐꯤꯁꯔ, DICꯒꯤ ꯄꯣꯁꯠ ꯑꯍꯨꯝ ꯂꯧꯅꯕ ꯆꯦ ꯊꯣꯛꯄꯗ ꯄꯣꯁꯠ ꯑꯍꯨꯝꯃꯛ ꯑꯟꯔꯤꯖꯔꯚ ꯀꯦꯇꯦꯒꯣꯔꯤ ꯑꯣꯏꯅ ꯀꯧꯔꯛꯈꯤꯕ ꯑꯗꯨ ꯀꯨꯝꯖꯥ 2014ꯒꯤ ꯅꯕꯦꯝꯕꯔ 14ꯗ Department of Personnel and Administrative Reformsꯅ ꯊꯣꯛꯈꯤꯕ ꯒꯚꯔꯟꯃꯦꯟꯠ ꯁ꯭ꯇꯦꯟꯗꯤꯡ ꯑꯣꯔꯗꯔ ꯑꯗꯨꯒꯤ ꯋꯥꯡꯃꯗꯅꯤ꯫ ꯑꯣꯔꯗꯔ ꯑꯗꯨꯒꯤ ꯃꯇꯨꯡ ꯏꯟꯅ, ꯀꯔꯤꯒꯨꯝꯕ ꯁꯔꯚꯤꯁ ꯑꯃꯒꯤ ꯄꯣꯁꯠ ꯑꯍꯨꯝꯈꯛ ꯀꯧꯔꯕꯗꯤ ꯁ꯭ꯇꯦꯟꯗꯔꯗ 200 ꯄꯣꯏꯟꯠ ꯔꯤꯖꯔꯚꯦꯁꯟ ꯔꯣꯁꯇꯔ ꯑꯗꯨ ꯑꯦꯄ꯭ꯂꯥꯏ ꯇꯧꯔꯤ꯫ ꯃꯗꯨꯒꯤ ꯃꯍꯨꯠ ꯑꯍꯨꯝꯁꯨꯕ ꯄꯣꯁꯠ ꯑꯗꯨ ꯁꯦꯗꯨꯜ ꯇ꯭ꯔꯥꯏꯕ ꯀꯦꯟꯗꯤꯗꯦꯠꯀꯤ ꯑꯣꯏꯅ ꯔꯤꯖꯔꯚ ꯇꯧꯒꯗꯕꯅꯤ꯫ ꯃꯔꯝ ꯑꯗꯨꯅ DICꯒꯤ ꯄꯣꯁꯠ ꯑꯍꯨꯝ ꯂꯧꯕꯒꯤ ꯀꯧꯔꯤꯕ ꯑꯦꯗꯚꯔꯇꯥꯏꯖꯃꯦꯟꯠ ꯑꯁꯤ ꯑꯃꯗꯤ STꯒꯤ ꯔꯤꯖꯔꯚ ꯑꯣꯏꯒꯗꯕꯅꯤ ꯍꯥꯏꯅ TYCMꯅ ꯗꯤꯃꯥꯟ ꯇꯧꯔꯤ꯫ ꯑꯃꯔꯣꯝꯗ, ꯔꯤꯀ꯭ꯔꯨꯠꯃꯦꯟꯠ ꯄ꯭ꯔꯣꯁꯦꯁ ꯑꯁꯤꯒꯤ ꯑꯌꯥꯝꯕ ꯄꯣꯁꯠꯁꯤꯡꯗ ST ꯀꯦꯟꯗꯤꯗꯦꯠꯁꯤꯡꯒꯤ ꯑꯦꯖ ꯔꯤꯂꯦꯛꯁꯦꯁꯟ ꯀꯣꯝꯊꯣꯛꯇ꯭ꯔꯤꯕ ꯑꯁꯤ ꯌꯥꯝꯅ ꯂꯥꯏꯕꯛ ꯊꯤꯕꯅꯤ꯫ ꯃꯁꯤ ꯌꯥꯕ ꯉꯝꯂꯣꯏ꯫ ꯊꯥ ꯑꯁꯤꯒꯤ 17ꯇ ꯊꯣꯛꯄ ꯅꯣꯇꯤꯐꯤꯀꯦꯁꯟ ꯑꯁꯤꯗ ꯑꯦꯛꯁꯇꯦꯟꯁꯟ ꯑꯣꯐꯤꯁꯔꯒꯤ ꯄꯣꯁꯠ ꯈꯛꯇꯒꯤ ꯑꯣꯏꯅ STꯒꯤ ꯀꯦꯟꯗꯤꯗꯦꯠꯁꯤꯡꯒꯤ ꯑꯣꯏꯅ ꯆꯍꯤ 5 ꯀꯣꯝꯊꯣꯛꯂꯤ꯫ ꯊꯧꯑꯣꯡ ꯑꯁꯤ ꯆꯠꯅꯕ ꯌꯥꯕ ꯅꯠꯇꯦ꯫ ꯀꯧꯔꯤꯕ ꯄꯣꯁꯠꯁꯤꯡ ꯑꯁꯤ ꯔꯤꯖꯔꯚ ꯑꯣꯏꯔꯕꯁꯨ ꯅꯠꯇ꯭ꯔꯒ ꯔꯤꯖꯔꯚ ꯑꯣꯏꯗ꯭ꯔꯕꯁꯨ ST ꯀꯦꯟꯗꯤꯗꯦꯠꯀꯤ ꯑꯣꯏꯅꯗꯤ ꯆꯍꯤ ꯀꯣꯝꯊꯣꯛꯀꯗꯕꯅꯤ꯫ ꯍꯤꯔꯝ ꯑꯁꯤꯒꯤ ꯃꯇꯥꯡꯗ ꯃꯅꯤꯄꯨꯔ ꯄꯕ꯭ꯂꯤꯛ ꯁꯔꯚꯤꯁ ꯀꯃꯤꯁꯟꯒꯤ ꯆꯦꯌꯔꯃꯦꯟꯗ ꯑꯏꯕ ꯆꯦꯔꯣꯜ ꯄꯤꯗꯨꯅ ꯋꯥꯀꯠꯈ꯭ꯔꯦ ꯍꯥꯏꯅꯁꯨ TYCMꯒꯤ ꯃꯥꯏꯀꯩꯗꯒꯤ ꯐꯣꯡꯗꯣꯔꯛꯂꯤ꯫